ꯃꯣꯏꯔꯥꯡ ꯗꯤꯡꯀꯨ ꯔꯣꯗꯀꯤ ꯑꯩꯈꯣꯏ ꯂꯝꯕꯤ ꯃꯌꯥꯏꯗ ꯂꯩꯕ ꯑꯩꯈꯣꯏꯒꯤ ꯃꯦꯗꯤꯌꯟꯗ ꯑꯗꯨꯝ ꯃꯌꯥꯝꯅꯁꯨ ꯑꯗꯨꯝ ꯂꯝꯕꯤꯁꯤꯒꯤ ꯄꯔꯦꯡꯁꯤꯗ ꯍꯧꯔꯒ ꯂꯩꯕ ꯈꯣꯡꯅꯥꯡꯕꯣꯠ ꯍꯥꯏꯔꯒ ꯈꯪꯅꯕ ꯃꯌꯥꯝꯅꯀꯣ꯫ ꯑꯗꯨꯒꯤ ꯈꯣꯡꯅꯥꯡꯗꯣ ꯉꯁꯤꯁꯦ ꯈꯪꯍꯧꯗꯅ ꯑꯩꯈꯣꯏ ꯇꯨꯊꯔꯛꯈ꯭ꯔꯦ ꯍꯥꯏꯕꯗꯒꯤ ꯑꯩꯈꯣꯏꯅ ꯁꯦꯃꯤꯇ꯭ꯔꯤꯁꯤꯅꯁꯨ ꯑꯩꯈꯣꯏ ꯏꯄꯥ ꯏꯄꯨꯒꯤ ꯂꯥꯏ ꯍꯥꯛꯇꯛꯇꯒꯤ ꯂꯩꯔꯛꯂꯕ ꯑꯗꯨꯒꯨꯝꯕ ꯎ ꯑꯔꯤꯕ ꯍꯥꯏꯕꯁꯤꯗꯤ ꯑꯩꯈꯣꯏ ꯏꯄꯥ ꯏꯄꯨꯁꯤꯡꯅꯁꯨ ꯑꯩꯈꯣꯏ ꯂꯥꯏ ꯇꯤꯟꯒꯨꯝ ꯈꯨꯔꯨꯝꯕ, ꯑꯩꯈꯣꯏꯒꯤ ꯑꯀꯣꯏꯕꯒꯤ ꯐꯤꯕꯝꯗ ꯂꯩꯕꯤꯔꯤꯕ, ꯑꯩꯈꯣꯏꯕꯨ ꯍꯤꯡꯍꯟꯕꯤꯔꯤꯕ ꯎꯁꯤꯡ ꯑꯁꯤꯕꯨ ꯏꯄꯥ ꯏꯄꯨꯗꯧꯅ ꯑꯩꯈꯣꯏꯒꯤ ꯂꯥꯠꯄꯤꯔꯝꯕꯒꯤ ꯆꯠꯅꯕꯤ ꯂꯩꯕꯅꯤꯅ, ꯑꯩꯈꯣꯏ ꯁꯦꯃꯤꯇ꯭ꯔꯤꯁꯤꯅꯁꯨ ꯃꯅꯤꯄꯨꯔ ꯃꯤꯌꯥꯝꯗ ꯑꯁꯨꯝꯅ ꯑꯩꯈꯣꯏꯒꯤ ꯂꯥꯏꯑꯣꯏꯔꯕ ꯈꯣꯡꯅꯥꯡ ꯄꯥꯝꯕꯤ ꯑꯁꯤ ꯉꯁꯤ ꯇꯨꯈ꯭ꯔꯦ꯫ ꯑꯗꯨꯒ ꯑꯩꯈꯣꯏꯒꯤ ꯊꯣꯏꯗꯣꯛ ꯍꯦꯟꯗꯣꯛꯅ ꯑꯩꯈꯣꯏꯒꯤ ꯑꯃꯔꯣꯝꯗ ꯑꯩꯈꯣꯏ ꯈꯣꯡꯅꯥꯡꯁꯤꯕꯨꯗꯤ ꯃꯇꯝꯅ ꯑꯩꯈꯣꯏꯒꯤ ꯃꯥꯒꯤ ꯆꯍꯤꯅ ꯌꯥꯔꯛꯇꯗꯅ ꯑꯍꯜ ꯑꯣꯏꯁꯤꯜꯂꯛꯄꯅ ꯃꯔꯝ ꯑꯣꯏꯔꯒ ꯇꯨꯕ ꯑꯣꯏꯇꯥꯔꯒꯁꯨ, ꯀꯔꯐ꯭ꯌꯨ ꯂꯩꯕ ꯃꯔꯝꯅ ꯑꯩꯈꯣꯏꯒꯤ ꯈꯣꯡꯅꯥꯡꯁꯤꯅ ꯇꯨꯔꯛꯄ ꯃꯇꯝꯗ ꯑꯩꯈꯣꯏꯒꯤ ꯅꯥꯛ ꯌꯦꯠꯇ ꯂꯩꯕ ꯃꯤ ꯑꯃꯠꯇ ꯑꯁꯣꯛ ꯑꯄꯟ ꯅꯪꯈꯤꯗꯦ ꯍꯥꯏꯅ ꯑꯩꯈꯣꯏ ꯇꯥꯖꯕ ꯃꯇꯝꯗꯁꯨ, ꯑꯩꯈꯣꯏ ꯎꯄꯥꯝꯕꯤꯁꯤꯅ, ꯎꯄꯥꯜ ꯑꯁꯤꯅ ꯇꯨꯕ ꯃꯇꯝꯗ ꯀꯅꯥꯒꯨꯝꯕ ꯑꯃꯠꯇ ꯑꯁꯣꯛ ꯑꯄꯟ ꯅꯪꯗꯦ ꯍꯥꯏꯕꯁꯤꯁꯨ ꯑꯩꯈꯣꯏꯗ ꯇꯥꯕ ꯃꯇꯝꯗ ꯊꯃꯣꯏꯗ ꯈꯤꯇꯪꯗ ꯑꯣꯏꯁꯨ ꯑꯩꯈꯣꯏ ꯑꯄꯦꯟꯕ ꯐꯥꯎꯏ꯫ ꯑꯗꯣ ꯃꯌꯥꯝ ꯑꯝꯇꯪ ꯌꯦꯡꯃꯤꯟꯅꯁꯤ, ꯈꯣꯡꯅꯥꯡꯁꯦ ꯃꯇꯧ ꯀꯔꯝꯅ ꯇꯨꯕꯅꯣ, ꯃꯈꯣꯡ ꯀꯌꯥꯝ ꯑꯩꯈꯣꯏꯒꯤ ꯆꯪꯍꯟꯅ ꯑꯩꯈꯣꯏ ꯇꯦꯛꯄꯅꯣ ꯍꯥꯏꯕꯗꯣ ꯌꯦꯡꯃꯤꯟꯅꯁꯤ꯫ ꯐꯖꯅ ꯐꯥꯕ ꯑꯣꯏ ꯂꯩꯔꯝꯃꯦꯕ꯫ ꯃꯈꯣꯡꯒꯤ ꯑꯗꯨꯝ ꯇꯤꯟ ꯆꯥꯕꯁꯦ ꯀꯨꯏꯔꯕꯖꯥꯠꯅꯤꯀꯣ? ꯑꯁ, ꯌꯥꯝ ꯀꯨꯏꯔꯦ, ꯁꯤ ꯈꯛꯇꯅꯤ ꯐꯥꯔꯤꯁꯦ, ꯅꯠꯇ꯭ꯔꯥ? ꯆꯍꯤ ꯀꯌꯥꯃꯨꯛꯀꯗꯤ ꯑꯣꯏꯔꯕ? ꯈꯣꯡꯅꯥꯡ ꯅꯠꯇꯦ꯫ ꯍꯦꯜꯂꯝꯒꯗ꯭ꯔꯥ? ꯇꯨꯔꯛꯄ ꯎꯕꯤꯍꯧꯕ ꯃꯤ ꯈꯪꯕ꯭ꯔꯣ? ꯁ꯭ꯋꯥꯏꯗ ꯍꯪꯕꯤꯌꯨ꯫ ꯂꯩꯕꯥꯛꯀꯤ ꯏꯔꯥꯡꯁꯨ ꯌꯥꯝ ꯀꯟꯅ ꯀꯩꯅꯣ ꯇꯧꯕ ꯑꯣꯏꯔꯤꯕꯅꯤꯅ, ꯑꯩꯈꯣꯏꯒꯤ ꯎꯒ ꯇꯨꯁꯜꯂꯛꯄꯁꯤꯗ ꯂꯩꯔꯤꯕ ꯂꯩꯀꯥꯏꯒꯤ ꯀꯩꯒꯤ ꯃꯌꯥꯝꯁꯤ ꯌꯥꯝ ꯑꯩꯈꯣꯏꯒꯤ ꯋꯥꯈꯟꯗ ꯀꯩ ꯍꯥꯏꯇꯥꯔꯦ, ꯀꯔꯤ ꯊꯣꯛꯀꯗꯕ ꯈꯣꯠꯀꯗꯕ ꯍꯥꯏꯅ ꯃꯌꯥꯝꯁꯦ ꯄꯥꯈꯠꯅꯔꯤꯕꯁꯤ ꯑꯩꯈꯣꯏ ꯁꯅꯥ ꯀꯣꯅꯨꯡꯗ ꯄꯥꯎ ꯄꯤꯖꯔꯦ ꯑꯃꯗꯤ ꯄꯟꯗꯤꯠ ꯂꯣꯏꯁꯪꯅꯆꯤꯡꯕ ꯄꯥꯎ ꯄꯤꯖꯔ ꯃꯇꯨꯡꯗ, ꯍꯌꯦꯡꯁꯤ ꯑꯩꯈꯣꯏ ꯄꯟꯗꯤꯠ ꯂꯣꯏꯁꯪꯗꯒꯤ ꯄꯟꯗꯤꯠ ꯑꯆꯧꯕꯅꯆꯤꯡꯕ ꯇꯥꯛꯄꯤꯔꯛꯄꯒꯤ ꯃꯇꯨꯡ ꯏꯟꯅ, ꯍꯌꯦꯡꯁꯤ ꯑꯩꯈꯣꯏꯒꯤ ꯇꯠꯅꯕ ꯅꯨꯃꯤꯠꯅꯦ ꯍꯥꯏ꯫ ꯑꯗꯨꯅ ꯀꯩꯒꯨꯝꯕ ꯑꯃ ꯁꯨꯃꯥꯏꯅ ꯎ ꯇꯨꯔꯕꯅꯤꯅ ꯑꯩꯈꯣꯏꯒꯤ ꯃꯩꯇꯩꯒꯤ ꯍꯥꯏꯇꯥꯔꯦ, ꯆꯠꯅꯕꯤꯗ ꯃꯥꯒꯤ ꯃꯊꯧ ꯃꯉꯝ ꯄꯥꯡꯊꯣꯛꯇ꯭ꯔꯤꯈꯩꯗꯤ ꯃꯥ ꯎꯁꯤ ꯑꯩꯈꯣꯏ ꯀꯩ ꯍꯥꯏꯇꯥꯔꯦ, ꯊꯥꯡꯗꯣꯛꯄ ꯈꯣꯠꯇꯣꯛꯄ ꯑꯗꯒꯤ ꯀꯩꯅꯣ ꯇꯧꯕꯁꯤ ꯇꯧꯕꯤꯔꯝꯈꯤꯅꯨ ꯍꯥꯏꯗꯅ ꯑꯗꯨꯃꯥꯏꯅ ꯄꯥꯎ ꯄꯤꯕꯤꯔꯛꯑꯦ꯫ ꯑꯗꯨꯅ ꯂꯝꯕꯤꯁꯤ ꯑꯗꯨꯝ ꯊꯤꯡ ꯂꯩꯇꯥꯔꯦ ꯉꯁꯤ? ꯉꯁꯤ ꯈꯛꯁꯤꯗꯪꯗꯤ ꯑꯩꯈꯣꯏꯁꯨ ꯆꯠꯅꯕꯤ ꯍꯥꯏꯕ ꯑꯃꯁꯨ ꯂꯩꯕꯅꯤꯅ ꯉꯁꯤꯗꯪꯁꯤꯗꯤ ꯐꯖꯅ ꯑꯩꯈꯣꯏꯅ ꯊꯥꯖꯤꯟꯕꯅꯤ ꯈꯟꯕꯔꯦ꯫ ꯁꯥꯏꯠ ꯑꯃꯗꯤ ꯑꯩꯈꯣꯏ ꯑꯗꯨꯝ ꯊꯥꯔꯤꯗꯅ, ꯀꯩꯅꯣ ꯇꯧꯔꯤꯗꯅꯀꯣ꯫ ꯑꯗ ꯇꯧꯔꯒ ꯍꯌꯦꯡꯁꯤ ꯑꯌꯨꯛ ꯄꯨꯡ 7 ꯇꯥꯗ꯭ꯔꯤꯉꯩꯗ ꯑꯩꯈꯣꯏꯒꯤ ꯀꯣꯅꯨꯡꯗꯒꯤ ꯄꯟꯗꯤꯠ ꯑꯆꯧꯕꯅꯆꯤꯡꯕ ꯀꯨꯝꯃꯛꯑꯒ ꯂꯥꯏꯁꯣꯟ ꯇꯤꯟꯁꯣꯟ ꯂꯥꯏꯊꯧꯅꯆꯤꯡꯕ ꯇꯧꯔꯒ, ꯍꯥꯏꯕꯗꯤ ꯃꯥꯒꯤ ꯃꯇꯝ ꯂꯣꯏꯗꯅ ꯇꯦꯛꯄꯕꯨ ꯑꯣꯏꯔꯁꯨ ꯂꯩꯄꯥꯛꯀꯤ ꯑꯁꯣꯏ ꯑꯉꯥꯝ ꯅꯪꯗꯅꯕ ꯑꯃꯗꯤ ꯂꯩꯔꯤꯕ ꯃꯌꯥꯝꯁꯤꯒꯤ ꯑꯋꯥ ꯑꯅꯥ ꯂꯩꯀꯥꯏꯒꯤ ꯀꯩꯒꯤ ꯄꯨꯝꯅꯃꯛ ꯀꯣꯛꯅꯅꯕꯗꯣ ꯊꯥꯖꯅꯕꯒꯤ ꯃꯇꯨꯡ ꯏꯟꯅ ꯑꯩꯈꯣꯏ ꯃꯩꯇꯩ ꯆꯠꯅꯕꯤꯗ ꯂꯥꯏꯁꯣꯟ ꯇꯤꯟꯁꯣꯟ ꯇꯧꯔꯒ ꯍꯌꯦꯡꯁꯤ ꯄꯥꯡꯊꯣꯛꯀꯅꯤ꯫ ꯑꯩ ꯗꯌꯥꯅꯟꯗ꯫ ꯉꯁꯥꯏ ꯁꯤꯒꯤ ꯈꯣꯡꯅꯥꯡ ꯇꯦꯛꯈꯤꯕꯁꯦ ꯄꯨꯡ ꯀꯌꯥ ꯑꯗꯨꯋꯥꯏꯗ ꯑꯣꯏꯗꯣꯏꯅꯣ? ꯄꯨꯡ 4 ꯈꯔ ꯍꯦꯜꯂꯛꯄ ꯑꯗꯨꯋꯥꯏꯗ꯫ ꯀꯃꯥꯏ ꯀꯃꯥꯏ ꯇꯧꯋꯤ? ꯃꯤꯠꯅꯒꯗꯤ ꯎꯕꯤꯍꯧꯕ꯭ꯔꯥ ꯅꯠꯇ꯭ꯔꯒ ꯃꯈꯣꯟ ꯑꯣꯏꯅ ꯇꯥꯍꯧꯕ꯭ꯔꯥ? ꯀꯃꯥꯏ ꯀꯃꯥꯏ ꯇꯧꯋꯤ? ꯃꯈꯣꯟ ꯇꯥꯕꯅꯤꯗ꯫ ꯑꯁꯣꯛ ꯑꯄꯟꯒꯗꯤ ꯊꯣꯏꯗꯣꯛꯅ? ꯑꯁꯣꯛ ꯑꯄꯟꯗꯤ ꯀꯥꯔꯐ꯭ꯌꯨꯒ ꯑꯣꯏꯕꯅꯤꯅ ꯃꯤꯗꯨ ꯀꯌꯥ ꯆꯠꯇ꯭ꯔꯕꯅꯤꯅ ꯑꯁꯣꯛ ꯑꯄꯟꯕꯨꯗꯤ ꯌꯥꯎꯍꯧꯗ꯭ꯔꯦ꯫ ꯑꯗꯣ ꯁ꯭ꯋꯥꯏꯒꯤ ꯃꯤꯑꯣꯏ ꯑꯣꯏꯕꯅꯤꯅ ꯈꯣꯡꯅꯥꯡꯁꯦ ꯑꯩꯈꯣꯏ ꯂꯥꯏ ꯑꯣꯏꯅ ꯑꯗꯨꯝ ꯈꯨꯔꯨꯝꯅꯕ꯭ꯔꯥ ꯃꯌꯥꯝꯅꯒꯗꯤ? ꯀꯃꯥꯏ ꯀꯃꯥꯏ ꯇꯧꯋꯤ ꯁꯤ ꯈꯣꯡꯅꯥꯡꯁꯦ? ꯃꯌꯥꯝ ꯑꯗꯨꯝ ꯂꯥꯏ ꯑꯣꯏꯅ ꯈꯨꯔꯨꯝꯅꯕꯒꯤ ꯆꯍꯤꯁꯨ 100ꯒꯤ ꯃꯊꯛ ꯁꯨꯕ ꯍꯦꯜꯂꯛꯑꯕꯅꯤꯅꯕ꯫ ꯃꯈꯣꯟꯗꯣ ꯑꯗꯨꯛ ꯌꯥꯝ ꯁꯥꯊꯤꯅ ꯍꯧꯈꯔꯦ꯫ ꯀꯩꯅꯦꯅ ꯀꯥꯏꯅ ꯈꯜꯂꯤ? ꯃꯈꯣꯟꯁꯦ ꯀꯃꯥꯏꯅ ꯇꯧꯋꯤ ꯃꯈꯣꯟꯁꯦ? ꯑꯩꯅ ꯈꯟꯕꯗ ꯑꯁꯤ ꯊꯪꯅꯕ ꯌꯨꯝ ꯑꯃ ꯂꯩ, ꯑꯥꯗ ꯋꯥꯡꯅ ꯂꯩꯔꯤꯁꯦ, ꯑꯁꯤ ꯅꯤꯡꯈꯥꯏꯔꯕꯣꯏ ꯅꯤꯡꯕ꯫ ꯌꯥꯝ ꯍꯧꯕ꯫ ꯅꯤꯛꯄꯁꯨ ꯌꯥꯎꯕ꯭ꯔꯥ ꯂꯩꯕꯥꯛꯁꯦ? ꯃꯌꯥꯝ ꯑꯗꯨꯝ ꯍꯧ ꯇꯧꯔ ꯂꯥꯎꯔꯝꯃꯅꯤ, ꯂꯥꯎꯅꯕ ꯃꯈꯣꯟ ꯇꯥꯔꯝꯃꯅꯤ, ꯇꯦꯛꯊꯔꯛꯑꯦꯅꯀꯣ꯫ ꯍꯣꯏ꯫ ꯏꯁꯥꯗ ꯀꯔꯤ ꯐꯥꯎꯏ? ꯑꯔꯤꯕ ꯑꯩꯈꯣꯏ ꯄꯤꯛꯏꯉꯩ ꯃꯇꯝꯗꯩ ꯁꯥꯒꯣꯟꯅꯖꯔꯛꯑꯕ, ꯑꯩꯈꯣꯏ ꯄꯤꯛꯏꯉꯩꯗꯁꯨ ꯑꯗꯨꯝ ꯃꯅꯥꯛꯇ ꯁꯥꯟꯅꯕꯤꯔꯝꯒꯅꯤ ꯍꯥꯏꯅ ꯈꯜꯂꯦ, ꯑꯅꯛꯄꯗꯩꯅꯦ ꯍꯥꯏꯕꯤꯕꯅꯦ꯫ ꯑꯩꯈꯣꯏ ꯂꯥꯏꯑꯣꯏꯔꯕ ꯎꯒꯨꯝꯕꯅꯦ ꯍꯥꯏꯇꯥꯔꯦ꯫ ꯑꯗꯣ ꯃꯥꯅꯦ, ꯃꯥꯅꯦ꯫ ꯇꯨꯊꯔꯛꯄꯁꯤꯗ, ꯇꯨꯊꯈꯤꯕꯁꯤꯗ ꯏꯁꯥꯗ ꯀꯩ ꯐꯥꯎꯏ? ꯑꯗꯨ ꯅꯨꯡꯉꯥꯏꯇꯕ ꯑꯃꯕꯨꯗꯤ ꯑꯗꯨꯝ ꯐꯥꯎꯋꯦ, ꯍꯥꯏꯗꯤ ꯀꯨꯏꯅ ꯁꯨꯝ ꯎꯔ ꯁꯨꯝ ꯂꯥꯛꯈ꯭ꯔꯕꯅꯤꯅ꯫